ꯀꯤꯂꯣꯗ ꯉꯥꯅꯨꯁꯦ ꯍꯧꯖꯤꯛ ꯂꯨꯄꯥ 250 ꯂꯩ, ꯑꯩꯅ 230 30ꯗ ꯉꯥꯡꯅꯔꯦ꯫ ꯃꯆꯥ ꯑꯣꯏꯔꯁꯨ 250ꯅꯦ, ꯃꯆꯥ ꯃꯆꯥꯅꯦ, ꯏꯁꯤꯡ ꯉꯥꯅꯨꯒ ꯃꯥꯜꯂꯦ ꯁꯤꯗꯤ꯫ कांगा कैसे दे रहा है कांगा? ꯃꯈꯟ ꯃꯈꯟꯅꯦ ꯕꯤꯖꯤꯅꯦꯁꯁꯦ ꯃꯌꯥꯝ ꯀꯣ, ꯄꯩꯁꯥ ꯄꯥꯏꯅꯕ ꯃꯌꯥꯝꯁꯦ ꯃꯈꯟ ꯃꯈꯟꯅꯦ ꯇꯧꯅꯔꯛꯏꯁꯦ ꯗꯤꯜꯂꯤꯁꯤꯗ ꯊꯣꯛꯂꯛꯑꯒꯀꯣ꯫ ꯑꯣꯐꯤꯁ ꯍꯜꯂꯛꯄ, BPO ꯍꯜꯂꯛꯄ, ꯑꯍꯤꯡꯒꯤ ꯑꯌꯨꯛꯀꯤꯀꯣ, ꯇꯤꯐꯤꯟ ꯁꯔꯚꯤꯁꯀꯨꯝꯕ ꯍꯦꯟꯅ ꯑꯗꯨꯗ ꯑꯣꯏꯅ ꯐꯣꯀꯁ ꯇꯧꯕ, ꯁꯥꯇ꯭ꯔꯒꯤ ꯀꯣꯆꯤꯡ ꯁꯦꯟꯇꯔ, ꯀꯣꯆꯤꯡ ꯆꯠꯄ꯫ ꯍꯥꯏ ꯃꯌꯥꯝ, ꯃꯌꯥꯝ ꯉꯁꯤꯗꯤ INAꯗ ꯐꯠ ꯆꯠꯂꯨꯁꯦ, ꯑꯗꯨꯒ INA ꯂꯧꯔꯨꯁꯦ꯫ INAꯒꯤ ꯑꯃꯨꯛ ꯑꯞꯗꯦꯠ ꯇꯧꯔꯛꯑꯒꯦ꯫ INA ꯂꯧꯔꯨꯁꯦ꯫ ꯁꯣꯔꯤ, ꯃꯌꯥꯝ INAꯗ ꯆꯠꯂꯨꯁꯦꯀꯣ, ꯗꯤꯜꯂꯤꯒꯤ INAꯗ ꯆꯠꯂꯨꯁꯦ꯫ ꯉꯥꯅꯨ ꯂꯧꯔꯨꯁꯦ, ꯉꯥꯅꯨꯒꯤ ꯄ꯭ꯔꯥꯏꯁ ꯑꯃꯨꯛ ꯑꯞꯗꯦꯠ ꯇꯧꯔꯛꯑꯒꯦ꯫ INAꯁꯤꯗꯤ ꯇꯣꯏ ꯇꯣꯏꯅ ꯆꯠꯇꯕ ꯌꯥꯗ꯭ꯔꯦ, ꯌꯦꯟꯁꯥꯡ ꯃꯩꯁꯥꯡ ꯀꯥꯡꯉꯥ ꯉꯥꯅꯨꯕꯨ ꯂꯧꯒꯦ ꯍꯥꯏ ꯇꯥꯔꯗꯤꯀꯣ, INAꯗ ꯑꯗꯨꯝ ꯆꯠꯂꯦ꯫ ꯑꯗꯨꯅ ꯍꯧꯖꯤꯛ ꯅꯨꯃꯤꯗꯥꯡ ꯇꯥꯔꯦ, ꯉꯁꯤ ꯑꯩꯒꯤ ꯑꯣꯐꯅꯤꯅꯀꯣ, ꯉꯥꯅꯨ ꯊꯣꯡꯕ ꯆꯥꯒꯦ꯫ ꯐꯠ ꯆꯠꯂꯒ ꯐꯠ ꯂꯧꯔꯨꯒꯦ ꯃꯌꯥꯝ, ꯑꯗꯨꯗꯤ ꯕꯥꯏ꯫ INA market ꯃꯅꯨꯡ ꯆꯪꯉꯛꯏꯅꯦ ꯃꯌꯥꯝ, ꯌꯧꯔꯦ꯫ ꯁꯣꯝꯗꯁꯨ ꯌꯦꯟꯁꯥꯡ ꯃꯅꯥ ꯃꯁꯤꯡ ꯂꯩꯔꯅꯤ꯫ ꯁꯣꯝꯗ ꯃꯅꯨꯡꯗ ꯉꯥ, ꯌꯦꯟ, ꯉꯥꯅꯨ꯫ ꯁꯤꯗꯒꯤ ꯂꯧꯕꯁꯦꯀꯣ, ꯀꯔꯝꯕꯅ ꯂꯣꯀꯦꯜꯅꯣ, ꯀꯔꯝꯕꯅ ꯑꯁꯦꯡꯕꯅꯣ ꯈꯪꯗꯦꯕ ꯑꯩꯗꯤꯀꯣ꯫ ꯑꯗꯨꯅ ꯃꯣꯏꯅ ꯄ꯭ꯔꯥꯏꯁ ꯍꯥꯏꯔꯛꯑꯀꯥꯟꯗ ꯈꯪꯕ ꯁꯤꯁꯦ꯫ ꯑꯗꯨꯒ ꯁꯤꯗꯁꯨ ꯂꯩꯔꯤ ꯃꯌꯥꯝꯁꯦ 250, 350, 450 ꯑꯗꯨꯃꯥꯏꯅ ꯄ꯭ꯔꯥꯏꯁꯁꯦ ꯂꯩ꯫ ꯑꯗꯨꯅ ꯈꯪꯗꯦꯕ ꯆꯥꯎꯔꯥꯛꯄ ꯑꯃ꯫ ꯁꯤꯗꯁꯨ ꯂꯩꯔꯦ꯫ ꯃꯃꯜ ꯂꯣꯏ ꯆꯞ ꯃꯥꯟꯅꯕꯅꯦ ꯑꯅꯝꯕ, ꯈꯔ ꯍꯥꯏꯅꯕ ꯀꯟꯒꯗꯕ꯫ ꯁꯤꯅ ꯉꯥꯅꯨ꯫ कर दो, 950 कर दो, हो गया उसका। ये दिखाना, दिखाना। 3.8 ꯀꯤꯂꯣꯗ ꯉꯥꯅꯨꯁꯦ ꯍꯧꯖꯤꯛ ꯂꯨꯄꯥ 250 ꯂꯩ, ꯑꯩꯅ 230 30ꯗ ꯉꯥꯡꯅꯔꯦ꯫ ꯉꯥꯡꯅꯔꯤꯁꯦ ꯍꯧꯖꯤꯛ ꯌꯥꯒꯗ꯭ꯔꯥ ꯌꯥꯔꯣꯏꯗ꯭ꯔꯥ ꯌꯦꯡꯒꯦꯀꯣ꯫ कांगा कैसे दे रहा है कांगा? ꯀꯥꯡꯉꯥ ꯀꯩꯅꯣ? 550꯫ ꯀꯥꯡꯉꯥꯒꯤ ꯂꯨꯄꯥ 550ꯅꯦ ꯃꯌꯥꯝ꯫ ꯑꯗꯨꯗꯣ ꯉꯥꯡꯅꯧꯕꯀꯣ, ꯁꯤꯗꯗꯤ ꯇꯁꯦꯡꯅ ꯉꯥꯡꯅꯗ꯭ꯔꯗꯤ ꯄꯩꯁꯥꯁꯦ ꯑꯗꯨꯝ ꯂꯧꯈꯤꯅꯦꯕ꯫ ꯑꯩꯈꯣꯏ ꯀꯥꯡꯉꯥ ꯉꯥꯅꯨꯗ ꯄꯩꯁꯥ ꯇꯥꯔꯦ ꯈꯜꯂꯣꯅꯦ, ꯑꯗꯨ ꯑꯣꯏꯇꯥꯔꯗꯤ ꯀꯥꯞꯄꯒꯨꯝꯕ ꯁꯦꯝ ꯁꯥꯕꯒꯤ ꯑꯗꯨꯗ ꯄꯩꯁꯥ ꯍꯦꯟꯒꯠꯂꯛꯀꯅꯦꯕꯀꯣ꯫ ꯑꯗꯨ ꯃꯃꯥꯡꯗꯗꯤ ꯃꯥꯅ ꯃꯅꯤꯄꯨꯔ ꯐꯖꯅ ꯉꯥꯡꯈ꯭ꯔꯒ ꯃꯥꯒꯤ ꯚꯥꯏꯔꯦꯜ ꯆꯠꯈ꯭ꯔꯦꯕ ꯚꯥꯏꯁꯥ꯫ ꯁꯤꯗ ꯂꯩꯔꯤꯁꯦ ꯉꯥꯅꯨ ꯀꯥꯡꯉꯥ ꯐꯖ ꯐꯖꯅ꯫ ꯁꯤꯗꯁꯨ ꯂꯩꯔꯤ ꯇꯣ꯫ ꯃꯆꯥ ꯑꯣꯏꯔꯁꯨ 250ꯅꯦ, ꯃꯆꯥ ꯃꯆꯥꯅꯦ, ꯏꯁꯤꯡ ꯉꯥꯅꯨꯒ ꯃꯥꯜꯂꯦ ꯁꯤꯗꯤ꯫ ꯁꯤ ꯂꯩꯔꯤꯁꯦ꯫ ꯑꯁ, ꯁꯤꯗꯤ ꯅꯣꯏ ꯆꯥꯒꯗ꯭ꯔꯥ ꯆꯥꯔꯣꯏꯗ꯭ꯔꯥ ꯎꯕꯗ ꯌꯥꯝ ꯇꯜꯂꯅꯤ꯫ ꯍꯥꯃꯦꯡ ꯃꯀꯣꯛ꯫ ꯁꯤꯗꯤ ꯌꯥꯝ ꯍꯩꯅꯗꯦꯍꯦ ꯑꯩꯐꯥꯎ ꯎꯕꯗ꯫ ꯍꯥꯃꯦꯡ ꯃꯀꯣꯛ ꯂꯩꯔꯦ, ꯍꯥꯃꯦꯡ ꯃꯈꯣꯡ, ꯌꯦꯟ ꯑꯁꯦꯝꯕ꯫ ꯑꯗꯨꯒ ꯁꯤꯅ ꯑꯩꯅ ꯄꯨꯔꯥ ꯃꯄꯨꯝꯗꯣ꯫ ꯎꯕꯗ ꯑꯩꯈꯣꯏ ꯌꯥꯝ ꯇꯜꯂꯦ ꯑꯩꯗꯤ ꯁꯤꯗꯤꯀꯣ꯫ ꯍꯥꯃꯦꯡ ꯃꯄꯨꯝ ꯃꯄꯨꯝ ꯌꯣꯜꯂꯦꯗꯣ ꯁꯤꯗꯁꯨ꯫ ꯅꯨꯄꯤꯒꯤ ꯃꯈꯨꯠ ꯃꯥꯜꯂꯦꯍꯦ꯫ ꯍꯧꯖꯤꯛꯀꯥꯟ ꯅꯨꯄꯤꯁꯤꯡꯒꯤ ꯃꯈꯨꯠ ꯃꯥꯜꯂꯦ ꯁꯤꯗꯤ꯫ ꯃꯆꯨꯁꯦ꯫ ꯄ꯭ꯔꯣꯟ, ꯄ꯭ꯔꯣꯟ, ꯈꯥꯖꯤꯡ ꯀꯣ, ꯈꯥꯖꯤꯡ ꯑꯆꯧꯕꯗꯣ꯫ ꯔꯕꯔ ꯂꯣꯏ ꯀꯤꯔ ꯊꯝꯃꯤꯁꯦ꯫ ꯄꯨꯂꯞ ꯅꯝꯃꯣꯏ, ꯇꯜꯂꯦ, ꯌꯥꯝ ꯆꯤꯜꯂꯦ꯫ ꯑꯗꯨꯒ ꯊꯨꯝꯌꯥꯛꯄꯤꯒ ꯐꯪꯉꯦꯗꯣ꯫ ꯊꯨꯝꯌꯥꯛꯄꯤ ꯉꯥꯔꯤ ꯃꯥꯟꯕꯤꯒ ꯂꯩꯁꯦ ꯎꯕ꯭ꯔꯥ? ꯁꯤ ꯊꯨꯝꯌꯥꯛꯄꯤꯗꯣ ꯑꯆꯧ ꯑꯆꯧꯕ꯫ ꯑꯥꯏꯅꯦꯗ ꯊꯨꯝꯌꯥꯛꯄꯤ꯫ ꯃꯪꯒ꯭ꯔꯥ꯫ ꯃꯈꯟ ꯃꯈꯟ ꯀꯣ, ꯌꯥꯝ ꯇꯣꯏꯅ ꯎꯒꯟꯗꯕ ꯄꯣꯠꯀꯨꯝꯕꯅ ꯑꯣꯏꯅ ꯎꯠꯀꯦꯕ꯫ ꯑꯗꯒꯤ ꯁꯤꯗ ꯂꯐꯣꯏ ꯂꯩꯔꯦ꯫ ꯂꯐꯣꯏꯁꯤꯗꯤ ꯑꯗꯨꯝ ꯐꯪꯉꯦ ꯑꯦꯅꯤꯋꯦꯔꯗꯁꯨ ꯀꯣ, ꯌꯣꯟꯕ ꯁ꯭ꯇꯥꯏꯜꯗꯣ ꯇꯣꯉꯥꯟꯕꯅꯤ꯫ ꯁꯤꯗ ꯈꯥꯖꯤꯡ ꯄꯦꯀꯦꯠ ꯄꯦꯀꯦꯠ ꯐꯪꯉꯦꯗꯣ꯫ ꯁꯤꯗꯤ ꯀꯩꯅꯣ? ꯇꯜꯂꯦꯍꯦ꯫ ꯉꯥ ꯃꯆꯥ, ꯉꯥꯁꯦ ꯃꯈꯟ ꯃꯈꯟꯅꯦ꯫ ꯁꯤ ꯉꯥꯁꯦ ꯀꯔꯤ ꯍꯥꯏꯗꯣꯏꯅꯣ? ꯇꯨ, ꯁꯤ ꯉꯥ ꯃꯆꯥ ꯃꯆꯥꯗꯨꯁꯨ ꯂꯩꯔꯦ꯫ ꯉꯁꯥꯡ ꯑꯣꯏꯒꯦꯔꯥ ꯀꯔꯤ ꯑꯣꯏꯒꯦꯔꯥ ꯄꯩ ꯂꯩ ꯇꯣ꯫ ऐसा वाला में कुछ फुटबॉल का चाहिए मुझे। फुटबॉल का विलेज में बहुत कम बिकता है, इसलिए। ꯐꯖ ꯐꯖꯕ ꯀꯤꯆꯦꯟ ꯌꯥꯎꯋꯦ ꯃꯌꯥꯝ꯫ ꯃꯦꯁꯤ ꯂꯩꯔꯦ, ꯑꯦꯝꯕꯥꯄꯦ ꯂꯩꯔꯦ, ꯔꯣꯅꯥꯜꯗꯣ ꯁꯨꯏ ꯂꯩꯔꯦ ꯁꯤꯗ꯫ ꯀꯤꯆꯦꯟꯅꯦꯀꯣ, ꯐꯖ ꯐꯖꯕ ꯌꯥꯝ ꯌꯥꯎꯋꯦ꯫ ꯌꯦꯡꯉꯣ ꯃꯌꯥꯝ, ꯑꯥꯏ ꯃꯅꯨꯡꯁꯤ ꯀꯃꯥꯏꯅ, ꯃꯁꯛꯁꯤ ꯀꯃꯥꯏꯅ ꯇꯧꯋꯦ ꯍꯥꯏꯕꯗꯣ꯫ ꯄ꯭ꯔꯥꯏꯁ ꯇꯥꯡꯗꯤ ꯍꯥꯟꯅꯒꯤ ꯚꯤꯗꯤꯑꯣꯗꯁꯨ ꯂꯣꯏ ꯍꯥꯏꯈ꯭ꯔꯕꯅꯤ꯫ ꯑꯁ, ꯌꯥꯝ ꯇꯨꯀꯠꯆꯩ ꯁꯤꯁꯦ ꯌꯥꯝꯅ꯫ ꯁꯦ꯫ ꯆꯥꯎꯔꯥꯛꯄ ꯑꯃ ꯁꯨꯝ ꯎꯠꯂꯝꯒꯦ꯫ ꯎꯠꯃꯟꯗꯅ ꯌꯥꯝꯃꯟꯈ꯭ꯔꯦ꯫ ꯁꯤ ꯐꯨꯗ ꯉꯥꯛꯇꯅꯦ ꯁꯤ, ꯁꯤ ꯃꯌꯥꯝꯁꯦ꯫ ꯀꯌꯥ ꯃꯥꯡꯕꯅꯣ ꯇꯥꯕꯅꯣ ꯑꯝꯇ ꯌꯦꯡꯒꯦꯁꯦ꯫ ꯒ꯭ꯔꯥꯝ 900 ꯃꯥꯡꯉꯦ ꯇꯣ ꯁꯦꯝꯕ ꯂꯣꯏꯔꯀꯥꯟꯗ꯫ ꯑꯣ꯫ ꯆꯠꯂꯦ, ꯆꯠꯂꯦ, ꯊꯣꯛꯑꯦ꯫ ꯃꯤ ꯈꯨꯌꯥꯝꯁꯦꯀꯣ, ꯁꯥꯅ ꯁꯥꯕꯒ, ꯑꯁ꯫ ꯑꯣꯀꯦ, ꯃꯌꯥꯝ ꯌꯧꯔꯛꯑꯦ꯫ ꯌꯦꯟꯖꯥꯡ ꯃꯩꯁꯥꯡ ꯈꯔ ꯂꯧꯔꯛꯑꯦꯀꯣ, ꯁꯨꯃꯥꯏꯅ꯫ ꯄꯤꯖꯤꯗ ꯂꯩꯕꯒ ꯑꯩꯈꯣꯏꯒꯤ ꯔꯦꯟꯗ ꯂꯩꯕꯒꯤ ꯀꯥꯟꯅꯕꯁꯦ ꯃꯌꯥꯝ ꯀꯃꯥꯏꯅ ꯍꯥꯏꯗꯣꯏꯅꯣ ꯍꯥꯏꯕ ꯀꯥꯟꯗ, ꯄꯤꯖꯤꯗ ꯂꯩꯔꯒꯗꯤꯀꯣ, ꯅꯣꯟ ꯚꯦꯖ ꯆꯥꯕ ꯌꯥꯕ ꯌꯥꯗꯕ ꯑꯗꯨꯃꯥꯏꯅ ꯃꯈꯜ ꯃꯈꯜ ꯂꯩ꯫ ꯄꯤꯖꯤꯒꯤ ꯕ꯭ꯂꯣꯒꯁꯦ ꯑꯩ ꯆꯞ ꯆꯥꯅ ꯑꯃ ꯁꯨꯡꯁꯣꯏ ꯁꯣꯏꯗꯅ ꯁꯦꯝꯃꯛꯑꯅꯤ꯫ ꯑꯗꯨꯕꯨ ꯁꯤꯗ ꯂꯩꯕꯒꯤ, ꯏꯁꯥꯅ ꯂꯩꯕꯒꯤ ꯅꯨꯡꯉꯥꯏꯕ ꯍꯥꯏꯔꯗꯤ ꯃꯌꯥꯝ ꯁꯨꯃꯥꯏꯅ ꯌꯦꯟꯖꯥꯡ ꯃꯩꯁꯥꯡ ꯏꯁꯥꯅ ꯂꯧꯔꯅꯤ꯫ ꯉꯥꯅꯨ ꯂꯧꯔꯨꯕꯗꯨꯅꯤꯀꯣ, ꯉꯥꯅꯨꯁꯤ ꯂꯩꯔꯦ꯫ ꯁꯤꯅ ꯌꯦꯟꯖꯥꯡ ꯃꯩꯁꯥꯡ, ꯍꯩꯅꯧꯒꯨꯝꯕ, ꯍꯩꯅꯧꯅꯦ, ꯑꯗꯒꯤ ꯆꯅꯝ, ꯁꯤꯡ ꯀꯣ, ꯁꯥ ꯃꯔꯣꯏꯒꯨꯝꯕꯁꯦ ꯂꯨꯄꯥ 50ꯅꯦꯀꯣ, ꯁꯤꯁꯨ ꯂꯨꯄꯥ 50 ꯅꯣꯔꯠ ꯏꯁ ꯗꯨꯀꯥꯟꯗ꯫ ꯎ ꯃꯣꯔꯣꯛꯁꯨ ꯂꯨꯄꯥ 50, ꯑꯗꯒꯤ ꯍꯩꯅꯧ ꯑꯃ ꯑꯃ ꯂꯩꯔꯦ꯫ ꯁꯤꯗ ꯆꯅꯝ, ꯁꯤꯡ ꯂꯣꯏ ꯁꯨꯅ ꯌꯥꯎꯔꯦ꯫ ꯁꯤꯗꯗꯤ ꯏꯁꯥꯅ ꯂꯧꯔꯒ ꯊꯣꯡꯉꯦꯕ, ꯆꯥꯏꯌꯦꯕꯀꯣ, ꯑꯍꯥꯎꯕ ꯑꯩꯈꯣꯏꯅ ꯊꯣꯡꯅꯤꯡꯕꯗꯣ ꯈꯜꯂꯒ ꯍꯥꯏꯕ ꯇꯥꯔꯦ, ꯊꯣꯡꯉꯒ ꯆꯥꯕ ꯌꯥꯏ꯫ ꯄꯤꯖꯤꯗ ꯂꯩꯔꯒꯗꯤ ꯁꯤꯒꯨꯝꯕꯁꯦ ꯑꯃꯨꯛ ꯌꯥꯔꯔꯣꯏꯕꯀꯣ꯫ ꯄꯤꯖꯤꯅ ꯄꯤꯕ ꯑꯃ, ꯑꯗꯨꯒ ꯑꯩꯈꯣꯏꯅ ꯊꯣꯡꯉꯒ ꯆꯥꯕ ꯌꯥꯕ ꯃꯐꯝꯁꯨ ꯂꯩꯗꯤ ꯂꯩꯕꯅꯦ ꯃꯌꯥꯝ꯫ ꯑꯗꯣ ꯌꯦꯡꯉꯁꯦ꯫ ꯑꯗꯣ ꯍꯧꯖꯤꯛꯁꯦ ꯑꯩꯈꯣꯏꯒꯤ ꯁꯤꯗ ꯔꯦꯁꯇꯨꯔꯦꯟ ꯑꯃ ꯍꯧꯖꯤꯛꯁꯦ ꯃꯍꯥꯔꯥꯅꯤꯕꯥꯒꯇꯀꯣ, ꯃꯅꯤꯄꯨꯔꯒꯤ ꯃꯈꯟ ꯃꯈꯟꯅꯦ ꯕꯤꯖꯤꯅꯦꯁꯁꯦ ꯃꯌꯥꯝ ꯀꯣ, ꯄꯩꯁꯥ ꯄꯥꯏꯅꯕ ꯃꯌꯥꯝꯁꯦ ꯃꯈꯟ ꯃꯈꯟꯅꯦ ꯇꯧꯅꯔꯛꯏꯁꯦ ꯗꯤꯜꯂꯤꯁꯤꯗ ꯊꯣꯛꯂꯛꯑꯒꯀꯣ꯫ ꯑꯗꯨꯅ ꯃꯅꯤꯄꯨꯔꯗꯒꯤ ꯂꯥꯛꯑꯒ ꯗꯤꯜꯂꯤꯁꯤꯗ ꯑꯩꯈꯣꯏꯒꯤ ꯅꯣꯔꯠ ꯏꯁ ꯗꯨꯀꯥꯟꯕꯨ ꯍꯥꯡꯕꯋꯣ, ꯍꯣꯇꯦꯜ ꯍꯥꯡꯖꯕ, ꯔꯦꯁꯇꯨꯔꯦꯟ ꯍꯥꯡꯖꯕ, ꯄꯩꯁꯥꯁꯦ ꯊꯣꯛꯅꯕ ꯂꯝꯕꯤꯁꯦ BPOꯗ ꯊꯕꯛ ꯇꯧꯕ ꯈꯛꯇ ꯅꯠꯇꯦꯕ꯫ ꯑꯗꯨꯅ ꯃꯈꯟ ꯃꯈꯟꯅꯦ ꯃꯌꯥꯝ꯫ ꯑꯗꯣ ꯍꯧꯖꯤꯛꯁꯦ ꯁꯤꯗ ꯔꯦꯁꯇꯨꯔꯦꯟ ꯑꯃ ꯏꯃꯥꯟꯅꯕ ꯑꯃꯒꯤꯀꯣ, ꯃꯅꯤꯄꯨꯔꯒꯤ ꯆꯥꯛꯈꯨꯝꯒꯤ ꯇꯥꯏꯞꯇ ꯔꯦꯁꯇꯨꯔꯦꯟ ꯑꯃ ꯍꯥꯡꯗꯣꯔꯤ꯫ ꯑꯗꯨꯗꯣ ꯍꯥꯏꯐꯦꯠ ꯂꯥꯛꯑꯣ, ꯉꯁꯤ ꯁꯪꯒꯥꯅꯤ ꯍꯥꯏꯌꯦ꯫ ꯍꯥꯏꯐꯦꯠ ꯊꯣꯛꯎꯁꯦ ꯉꯥꯏꯍꯥꯛꯇꯪ, ꯁꯨꯇꯤꯅꯤꯅꯀꯣ꯫ ꯑꯗꯨꯁꯨ ꯑꯩꯉꯣꯟꯗ ꯁꯨꯝ ꯐꯣꯟ ꯇꯧꯔꯛꯑꯝꯕꯅꯦꯕꯀꯣ꯫ ꯁꯨꯝ ꯊꯣꯛꯑꯒ ꯌꯦꯡꯃꯤꯟꯅꯔꯨꯁꯦ ꯃꯌꯥꯝ ꯀꯣ꯫ ꯉꯁꯤ ꯍꯧꯗ ꯉꯥꯏꯔꯤ, ꯂꯣꯏꯅ ꯊꯥꯡꯗꯣꯛ ꯈꯣꯠꯇꯣꯛꯄ ꯇꯧꯔꯛꯑꯦꯀꯣ꯫ ꯀ꯭ꯂꯕ ꯀꯤꯆꯟ ꯍꯥꯏꯅ ꯇꯧꯔꯝꯕꯅꯦ ꯑꯩꯁꯦ꯫ ꯑꯗꯨꯒ ꯁꯨꯝ ꯗꯨꯀꯥꯟ ꯑꯣꯏꯅ ꯍꯥꯡꯉꯛꯄꯗꯨꯗ ꯍꯣꯏ, ꯑꯣꯟꯂꯥꯏꯟꯗ ꯀ꯭ꯂꯥꯎꯗ ꯀꯤꯆꯟ ꯑꯣꯏꯅ ꯃꯌꯥꯝꯅ ꯑꯗꯨꯝ ꯐꯣꯟꯗ ꯑꯣꯔꯗꯔ ꯇꯧꯔꯒ ꯄꯤꯔꯝꯕꯅꯦ ꯃꯥꯁꯦ꯫ ꯑꯗꯨꯗꯒꯤ ꯑꯗꯨ ꯁꯨꯃꯥꯏꯅ ꯑꯞꯒ꯭ꯔꯦꯗ ꯇꯧꯖꯔꯛꯄ ꯍꯥꯏꯇꯥꯔꯦ꯫ ꯃꯈꯟ ꯃꯈꯟꯅꯦ ꯍꯥ, ꯄꯩꯁꯥꯒꯤ ꯂꯝꯕꯤꯁꯤꯗꯤ꯫ ꯃꯥꯅꯤ꯫ ꯎꯄꯥꯏ ꯂꯩꯇꯦ꯫ ꯇꯞꯁꯤꯜꯂꯣ꯫ ꯎꯄꯥꯏ ꯂꯩꯇꯦ꯫ ꯁꯤ ꯃꯐꯝꯁꯦ ꯃꯌꯥꯝ ꯌꯥꯝ ꯏꯪꯉꯦ ꯇꯣ꯫ ꯁꯤꯗꯀꯣ ꯍꯥꯟꯅ ꯃꯊꯦꯜ ꯂꯨꯀꯣꯏ ꯍꯥꯡꯉꯝꯕ, ꯍꯧꯖꯤꯛꯄꯨꯗꯤ ꯇꯧꯈ꯭ꯔꯦ꯫ ꯁꯤꯗ ꯅꯣꯔꯠ ꯏꯁ ꯗꯨꯀꯥꯟ ꯑꯃꯁꯨ ꯂꯩꯔꯅꯤ ꯃꯅꯤꯄꯨꯔꯒꯤꯀꯣ꯫ ꯖꯨꯁ ꯀꯣꯔꯅꯔꯗꯒꯤ ꯁ꯭ꯇ꯭ꯔꯦꯠꯇ ꯆꯪꯉꯛꯀꯗꯧꯕꯀꯣ, ꯂꯁꯤ ꯌꯣꯟꯐꯝ ꯂꯩꯕꯅꯦ, ꯗꯁꯕꯤꯟ ꯁ꯭ꯇ꯭ꯔꯦꯠꯇ ꯆꯪꯉꯛꯑꯒ ꯁꯤꯗ ꯑꯗꯨꯝ ꯆꯪꯈ꯭ꯔꯁꯨ ꯌꯥꯔꯦ꯫ ꯁꯤꯅꯦ ꯑꯣꯐꯤꯁꯇ ꯆꯠꯄ, ꯑꯣꯐꯤꯁ ꯍꯜꯂꯛꯄ, BPO ꯍꯜꯂꯛꯄ, ꯑꯍꯤꯡꯒꯤ ꯑꯌꯨꯛꯀꯤꯀꯣ, ꯑꯗꯨꯒ ꯀꯣꯆꯤꯡ ꯆꯠꯄ ꯁꯥꯇ꯭ꯔ, ꯀꯣꯂꯦꯖ ꯆꯠꯄ ꯃꯌꯥꯝꯒꯤ ꯑꯣꯔꯗꯔ ꯂꯣꯏꯅ ꯇꯧꯕ ꯌꯥꯔꯦ꯫ ꯃꯥꯒꯤ ꯃꯃꯤꯡꯁꯦ ꯖꯦꯐꯔꯁꯟ꯫ ꯖꯦꯐ꯭ꯔꯦꯁꯟ ꯀꯧꯋꯦ꯫ ꯑꯗꯣ ꯁꯤꯗ ꯑꯩꯅ ꯍꯥꯏꯔꯒꯦ, ꯇꯤꯐꯤꯟ ꯁꯔꯚꯤꯁꯀꯨꯝꯕ ꯍꯦꯟꯅ ꯑꯗꯨꯗ ꯑꯣꯏꯅ ꯐꯣꯀꯁ ꯇꯧꯕ, ꯁꯥꯇ꯭ꯔꯒꯤ ꯀꯣꯆꯤꯡ ꯁꯦꯟꯇꯔ, ꯀꯣꯆꯤꯡ ꯆꯠꯄ, BPOꯒꯤ ꯊꯕꯛ ꯍꯜꯂꯛꯄ ꯑꯍꯤꯡꯗꯀꯣ, ꯑꯗꯨꯒꯤ ꯑꯣꯏꯅ ꯃꯦꯟ ꯐꯣꯀꯁꯅꯦ ꯃꯥꯒꯤꯁꯦ꯫ ꯅꯣꯟ ꯚꯦꯖ ꯊꯣꯡꯕ ꯌꯥꯕ ꯌꯥꯗꯕ ꯃꯌꯥꯝ ꯂꯩꯗꯅ, ꯑꯩꯈꯣꯏ ꯗꯤꯜꯂꯤꯒꯤꯗ ꯂꯩꯕ ꯃꯤꯈꯩꯗꯤ ꯂꯣꯏ ꯈꯪꯉꯝꯃꯅꯤꯀꯣ꯫ ꯁꯉꯥꯏꯒꯤ ꯅꯨꯄꯥ ꯃꯆꯥ ꯖꯦꯐ꯭ꯔꯦꯁꯟ ꯃꯌꯥꯝ ꯃꯥꯅ ꯂꯣꯏ ꯇꯧꯊꯔꯛꯑꯅꯤ ꯃꯅꯤꯄꯨꯔꯒꯤ ꯑꯣꯏꯅ꯫ ꯑꯣꯀꯦ, ꯖꯦꯐ꯭ꯔꯦꯁꯟ, ꯐꯔꯦꯀꯣ꯫ ꯐꯖꯅ ꯇꯧꯔꯝꯃꯣ꯫ ꯆꯥꯕ ꯂꯥꯛꯑꯒꯦ ꯀꯣꯟꯅ꯫ ꯋꯥꯔꯝ ꯑꯞ ꯇꯧꯔꯝꯃꯤꯅꯦ ꯑꯩꯈꯣꯏꯁꯦꯀꯣ꯫ ꯃꯥꯒꯤ ꯁꯉꯥꯏ ꯃꯃꯤꯡ ꯀꯤꯆꯟ, ꯁꯉꯥꯏ ꯀꯤꯆꯟ ꯁꯨꯃꯥꯏꯅ꯫ ꯁꯣ ꯃꯌꯥꯝ, ꯍꯧꯖꯤꯛꯁꯦ ꯇꯨꯝꯃꯒꯦ꯫ ꯄꯨꯡ ꯑꯥ ꯌꯧꯈ꯭ꯔꯦ, ꯇꯨꯝꯅꯤꯡꯕꯗ ꯂꯣꯏꯔꯦ, ꯃꯤꯠ ꯅꯥꯁꯦ ꯂꯣꯏꯅ ꯌꯥꯗ꯭ꯔꯦꯀꯣ꯫ ꯃꯩ ꯑꯩ ꯂꯣꯏ ꯃꯨꯊꯠꯈ꯭ꯔꯕꯅꯦ꯫ ꯑꯗꯣ ꯍꯧꯖꯤꯛꯁꯦ ꯇꯨꯝꯃꯒꯦ, ꯐꯖꯅ ꯏꯗꯤꯠ ꯇꯧꯕ ꯂꯣꯏꯔꯦ꯫ ꯚꯤꯗꯤꯑꯣꯁꯦ ꯍꯧꯖꯤꯛ ꯊꯥꯒꯠꯂꯛꯑꯅꯤ꯫ ꯑꯗꯣ ꯍꯣꯇꯦꯜꯒꯨꯝꯕ ꯃꯌꯥꯝꯅ ꯂꯩꯐꯝ PGꯒꯨꯝꯕꯒꯤ ꯃꯇꯥꯡꯗ ꯚꯤꯗꯤꯑꯣ ꯁꯣꯏ ꯁꯦꯝꯃ ꯊꯥꯒꯠꯂꯛꯀꯅꯤ꯫ ꯑꯗꯨꯅ ꯁꯕꯁꯀ꯭ꯔꯥꯏꯕ ꯇꯧꯁꯤꯟꯕꯤꯔꯝꯃꯣ, ꯚꯤꯗꯤꯑꯣ ꯊꯥꯒꯠꯂꯛꯄꯗ ꯈꯪꯅꯕꯀꯣ꯫ ꯊꯕꯛꯀꯤ ꯃꯇꯥꯡꯗꯁꯨ ꯑꯗꯨꯝ ꯚꯤꯗꯤꯑꯣ ꯊꯥꯒꯠꯂꯛꯀꯅꯤ꯫ ꯃꯅꯤꯄꯨꯔꯒꯤ ꯃꯤꯈꯩꯁꯦ ꯑꯩꯈꯣꯏ ꯗꯤꯜꯂꯤꯗ ꯂꯥꯛꯇꯥꯔꯁꯨ, ꯑꯇꯣꯞ ꯑꯇꯣꯞꯄ ꯕꯦꯡꯒ꯭ꯂꯣꯔꯗ, ꯃꯨꯝꯕꯥꯏꯗ ꯆꯠꯅ ꯇꯥꯔꯁꯨ, ꯗꯤꯜꯂꯤꯗꯁꯨ ꯃꯌꯥꯝ ꯂꯥꯛꯑꯒ ꯑꯩꯈꯣꯏ ꯃꯅꯤꯄꯨꯔꯤ ꯑꯩꯈꯣꯏꯅ ꯁꯤꯗ ꯂꯩꯔꯤꯕ ꯃꯑꯣꯡ, ꯐꯤꯖꯦꯠ ꯆꯥꯛꯆꯥ, ꯑꯗꯒꯤ ꯄꯩꯁꯥ ꯐꯪꯅꯕ ꯍꯣꯠꯅꯔꯤꯕ, ꯏꯟꯀꯝ ꯐꯪꯅꯕ ꯍꯣꯠꯅꯔꯤꯕ ꯑꯩꯈꯣꯏꯒꯤ ꯗꯃꯛ ꯈꯜꯂꯒ ꯚꯤꯗꯤꯑꯣ ꯁꯕꯁꯀ꯭ꯔꯥꯏꯕ ꯇꯧꯕꯤꯔꯝꯃꯣ꯫ ꯂꯣꯏꯅꯃꯛ ꯑꯗꯨꯝ ꯎꯠꯂꯛꯀꯅꯤ ꯃꯈꯟ ꯃꯈꯟ ꯀꯣ꯫ ꯔꯦꯁꯇꯨꯔꯦꯟ ꯍꯥꯡꯉꯁꯨ ꯑꯃ ꯇꯧꯔꯁꯨ ꯀꯥꯟꯅ ꯀꯥꯟꯅꯕ ꯑꯗꯨꯝ ꯎꯠꯂꯛꯀꯅꯤ꯫ ꯑꯗꯨꯅ thank you so much ꯃꯌꯥꯝ꯫ ꯁꯕꯁꯀ꯭ꯔꯥꯏꯕ ꯀꯥꯎꯕꯤꯒꯅꯨ ꯃꯌꯥꯝ꯫ ꯕꯥꯏ ꯕꯥꯏ꯫